ꯄꯥꯃꯦꯜꯗꯨꯒꯤ ꯃꯇꯦꯡ ꯂꯧꯗꯨꯅ ꯃꯔꯨꯝ ꯊꯨꯞꯅ ꯅꯥꯏꯇꯣꯝ ꯁꯥꯠꯄꯤ ꯑꯣꯏꯖꯒꯦ ꯈꯟꯖꯕꯅꯤ꯫ ꯑꯗꯨꯕꯨ ꯄꯥꯃꯦꯜꯗꯨꯒꯤ ꯃꯔꯨꯝꯗ ꯂꯣꯟꯊꯣꯛꯇꯕꯤ ꯄꯥꯡꯒꯜ ꯁꯣꯟꯕꯤ ꯆꯤꯡꯒꯤ ꯂꯩꯔꯥꯡ ꯑꯃ ꯃꯔꯨꯝ ꯊꯨꯞꯅ ꯂꯩꯔꯝꯕꯅ ꯂꯣꯟꯊꯣꯛꯇꯕꯤ ꯂꯩꯔꯥꯡꯗꯤ ꯋꯥ ꯆꯩꯅꯥ ꯈꯥꯡꯗꯨꯅ ꯄꯤꯔꯥꯡꯒꯤ ꯅꯣꯡꯂꯛꯇ ꯂꯦꯞꯇꯨꯅ ꯂꯩꯔꯦ꯫ ꯑꯁ ꯅꯪꯒꯤ ꯃꯆꯤꯟꯁꯦ ꯅꯨꯄꯤ ꯌꯥꯝ ꯃꯥꯜꯂꯦ, ꯍꯩꯅꯗꯦ꯫ ꯑꯗꯣ ꯅꯉꯣꯟꯗ ꯑꯩꯅ ꯍꯦꯜꯂꯕ ꯅꯠꯇ꯭ꯔꯣ? ꯅꯨꯄꯤ ꯍꯦꯛ ꯃꯥꯜꯂꯗꯅ꯫ ꯊꯃꯣꯏ ꯑꯃꯒꯤ ꯅꯨꯡꯁꯤꯕ ꯎꯗ꯭ꯔꯤꯕ ꯊꯃꯣꯏꯗꯨꯒꯤ ꯑꯋꯥꯕ ꯐꯨꯝꯗꯨꯅ ꯊꯝꯂꯤꯕ ꯍꯤꯌꯥꯛ ꯈꯥꯡꯂꯤꯕ ꯂꯩꯔꯥꯡ ꯅꯪꯒꯤ ꯄꯤꯔꯥꯡꯗꯨꯕꯨ ꯇꯩꯊꯣꯛꯄ ꯉꯝꯗ꯭ꯔꯕꯁꯨ ꯅꯤꯡꯕ ꯊꯨꯡꯗ꯭ꯔꯤꯕ ꯊꯃꯣꯏꯗꯨꯗꯤ ꯁꯣꯏꯗꯅ ꯊꯨꯡꯍꯜꯂꯒꯦ꯫ ꯅꯨꯡꯁꯤꯕꯁꯤꯁꯨ ꯃꯃꯤ ꯇꯥꯃꯜꯂꯔꯣꯏꯒꯦꯀꯣ꯫